ngasi relationship reading haipetang tosiko request tore relationship se current relationship ki matang da hai tare ko current relationship hairaga di hoji hoji ai gi leiriba relationship tu gi matang da ko nung sida gi oina khanse ko nung manga khak leire ko sida machu se haipetang yingbiro ai mami ke ka kem haira oroi ko machu sidang haipetang biro haidi ketang asang bada amu bom leire check machu um leire pura ising machu um leire hangapan machu um leire amana blue machu um le ko ꯍꯥꯟꯅ ꯀꯣ ꯕ꯭ꯂꯨꯁꯦ ꯊꯝꯃꯦ ꯑꯁꯪꯕꯁꯦ ꯑꯃ ꯑꯍꯨꯝ ꯃꯔꯤ ꯃꯉꯥ ꯀꯣ ꯁꯤꯗ ꯀꯥꯔꯠ ꯃꯉꯥ ꯈꯛꯇꯪ ꯂꯧꯊꯣꯛꯑꯒ ꯁꯨꯝ ꯌꯦꯡꯉꯁꯤꯀꯣ ꯍꯥꯏꯗꯤ ꯔꯤꯂꯦꯁꯟꯁꯤꯞꯁꯦ ꯍꯧꯖꯤꯛ ꯀꯩ ꯂꯩꯒꯦ ꯍꯥꯏꯕꯗꯣꯀꯣ ꯑꯗꯨꯃꯥꯏꯅ ꯑꯣꯏꯅ ꯒꯥꯏꯗꯦꯟꯁ ꯍꯥꯏꯇꯥꯔꯦꯀꯣ ꯀꯔꯦꯟ ꯔꯤꯂꯦꯁꯟꯁꯤꯞꯀꯤ ꯒꯥꯏꯗꯦꯟꯁ ꯑꯗꯨꯝ ꯃꯊꯛꯁꯦ ꯊꯝꯃꯒꯦ ꯍꯣꯔꯦꯟ ꯀꯣꯟꯅ ꯂꯧꯈꯠꯂꯛꯑꯒꯦꯀꯣ ꯐꯖꯅ ꯑꯍꯨꯝ ꯃꯔꯤ ꯃꯉꯥ ꯀꯣ ꯑꯗꯣ ꯉꯥꯛꯇꯪ ꯈꯟꯕꯤꯔꯣꯀꯣ ꯁꯤꯗ ꯃꯉꯥꯁꯦ ꯅꯨꯡ ꯃꯆꯨꯁꯦ ꯌꯦꯡꯉꯒ ꯀꯔꯝꯕ ꯀꯥꯔꯠ ꯈꯟꯁꯤꯒꯦ ꯍꯥꯏꯕꯗꯣꯀꯣ ꯑꯗꯨꯒꯤ ꯃꯇꯨꯡ ꯏꯟꯅ ꯀꯩ ꯃꯦꯁꯦꯖ ꯂꯥꯛꯀꯦ ꯍꯥꯏꯕꯗꯨ ꯌꯦꯡꯃꯤꯟꯅꯔꯁꯤ ꯑꯍꯥꯟꯕ ꯁꯤꯒꯤ ꯕ꯭ꯂꯨ ꯃꯆꯨꯁꯦ ꯈꯟꯕ ꯉꯩ ꯌꯦꯡꯉꯁꯤꯀꯣ 1 ꯈꯟꯕ ꯃꯤꯉꯩꯁꯦ ꯈꯤꯇꯪ ꯀꯣ ꯅꯨꯡꯉꯥꯏꯇꯕ ꯑꯣꯏꯅ ꯑꯣꯏꯔꯦꯀꯣ ꯍꯥꯏꯗꯤ ꯔꯤꯂꯦꯁꯟꯁꯤꯞꯁꯦ ꯈꯤꯇꯪ ꯅꯨꯡꯉꯥꯏꯇꯕ ꯍꯥꯏꯗꯤ ꯅꯉꯣꯟꯗ ꯅꯨꯡꯉꯥꯏꯇꯕ ꯇꯧꯕ ꯅꯪꯒꯤ ꯄꯥꯔꯠꯅꯔꯗꯨꯅ ꯍꯥꯏꯇꯥꯔꯦꯀꯣ ꯊꯃꯣꯏ ꯁꯣꯛꯄ ꯊꯋꯥꯏ ꯅꯨꯡꯉꯥꯏꯇꯕ ꯏꯟꯁꯤꯗꯦꯟ ꯌꯥꯝꯅ ꯊꯣꯛꯑꯦꯀꯣ ꯍꯥꯏꯗꯤ ꯔꯤꯂꯦꯁꯟꯁꯤꯞꯀꯤ ꯃꯇꯥꯡꯁꯤꯗ ꯍꯥꯏꯗꯤ ꯊꯃꯣꯏ ꯀꯥꯏꯕ ꯐꯥꯎꯕ ꯍꯥꯏꯇꯥꯔꯦꯀꯣ ꯍꯥꯔꯠ ꯕ꯭ꯔꯦꯛ ꯍꯥꯏꯇꯥꯔꯦꯀꯣ ꯍꯥꯔꯠ ꯕ꯭ꯔꯦꯛꯀꯨꯝꯕꯒꯁꯨ ꯂꯩꯈꯤꯕꯗꯣ ꯑꯃꯈꯛ ꯑꯗꯨꯃꯥꯏꯅꯁꯨ ꯂꯩꯌꯦꯀꯣ ꯑꯗꯣ ꯁꯤꯁꯦ ꯀꯩꯅꯣꯅꯤꯀꯣ permanent natte ko permanent natte pain se nang hajik nungai trise ko hadi nothing is permanent ana hai ko sida ko hadi chat kheni ko si se ado chat kheni ado nga sai ge nanga nangi partner du gi marak ta nungai ta na ba tholak kaino torok pa se mi atopa gi makhut su yaoi ba mi atopa gi makhut haira ga di mi ne injalaga natraga hadi interfere toraga hadi couple gi marak ta natraga nga sai gi mi ani tinari ba mi du gi marak to da hai yakhai thingai ba tawbudo moina tawraga hadi adumaina nungaitaba khotaba adumaina ko adumaina hai tare ko tension leigani ko hadi partner nangi partner ga nangi ga marakta tension su leigani ko aduga anoba relationship hojik start toge kaina khallaga di ko hadi start toge haraga di anoba hairakpa natraga hoji relationship ta khong thangjangge kain khallaga di kitang ngai bi go ko kitang ngai bi go mina hairak koi taraga su kitang ngai bi go matam khatang pi go ko sisina ahamba card ki message leire guidance hai tare ko message guidance मथंगी अनी सुबगी को अनी सुबगी से अखोगी पेज ऑफ कप्स एंड लाइक को पेज ऑफ कप्स से गुड साइन को नंगी ओइना हायरागदि हाइदि केनोमा लाकदब ले को हाइदि समथिंग बिग हाइ तारे को समथिंग बिग दैट इज कमिंग अप एंड हाइ तारे सिदा हाइदि पॉजिटिव इवेंट कुंबा थो हाइबा ले को हाइदि पॉजिटिव केनो कुंबा लाकपा हाइ तारे को लाइफ सिदा हाइदि चेंजेस कुंबा लाकपा रिलेशनशिप की मतंगदा अदो हाइदि कनानोमा नंगोंदगुंबा हाइरकपगुंबसु याइको हाइरकपा हाइरगदि हाइदि अखोइना प्रपोज कुंबा तौरकपको अदुमाइना ओइना ओइगनिको अदुगा अमना कमाइन तौगेदा हाइरकदबा मीसे को सिंगल नेगिनिको सिसना हाइदि हाइरकदबा मीसे कमाइन तौगदगे हाइकाचे नंगोंदै खितंग अंगांग सोइगनिको अदुगा अमना हाइदि मैरिड ngai ge hairase ko मैरिड ngai gi in hairagasu अखोइगी नुंसीबा हाइ तारे को हाइदि इबाइनी gi ngasai gi husband wife ki oiragasu नुंसीबसे नौ होना दुम थम्मोबा हाइदि लिहनगनोबा हाइदि लेना को हाइदि लुहोंगे अंगांग यावरे अदुदुना हाइदि रिलेशनशिप से हाइदि अदुक यामना केनो तौदबा खोतबा हाइदि couple gi marak to su ko haidi nushina ba se adum fresh oina thammo haibane ba sida guidance haidi angang youth ki matau tamaga hai tare ko sida haidi si naha su oidra mi se hapetang ko haidi akoi se adum naha oiri ko haidi ibaini gi relationship hana adumaina loina gi adumaina loina bige na khanbiu ko ahum suba khanbangai ko ahum suba khanbangai se
ꯅꯪꯒꯤ ꯄꯥꯔꯠꯅꯔ ꯍꯥꯏꯇꯥꯔꯦꯀꯣ ꯅꯪꯒꯤ ꯄꯥꯔꯠꯅꯔꯅ ꯅꯪ ꯌꯥꯝ ꯅꯨꯡꯁꯤꯀꯣ ꯅꯪꯒꯤ ꯄꯥꯔꯠꯅꯔꯁꯤꯅ ꯍꯥꯏꯗꯤ ꯅꯪ ꯌꯥꯝ ꯅꯨꯡꯁꯤ ꯑꯗꯨꯒ ꯁꯤꯁꯦ ꯌꯥꯝꯅ ꯀꯃꯤꯇꯦꯠ ꯑꯣꯏꯕ ꯄꯥꯔꯠꯅꯔꯁꯨ ꯑꯣꯏꯀꯣ ꯀꯃꯤꯇꯦꯠ ꯍꯥꯏꯗꯤ ꯅꯪꯒꯤꯗꯃꯛꯇ ꯈꯟꯕ ꯑꯗꯨꯃꯥꯏꯅ ꯑꯣꯏꯌꯦ ꯑꯗꯨꯒ ꯑꯃꯅ ꯀꯩ ꯍꯥꯏꯒꯦ ꯍꯥꯏ ꯀꯥꯟꯁꯤꯗ ꯍꯥꯏꯗꯤꯀꯣ ꯑꯩꯈꯣꯏꯒꯤ ꯄꯥꯈꯪ ꯂꯩꯁꯥꯕꯤꯒꯤ ꯑꯣꯏꯅ ꯑꯃꯨꯛ ꯍꯥꯏꯔꯛꯑꯒꯅ ꯁꯤꯗ ꯀꯃꯥꯏꯅ ꯇꯧꯒꯗꯒꯦ ꯍꯥꯏ ꯀꯥꯟꯗ ꯍꯥꯏꯗꯤ ꯅꯪꯉꯣꯟꯗ ꯁꯤꯡꯒꯜ ꯑꯣꯏꯔꯒꯁꯨꯀꯣ ꯁꯤꯡꯒꯜ ꯑꯣꯏꯔꯒ ꯍꯥꯏꯗꯤ ꯅꯪꯉꯣꯟꯗ ꯄ꯭ꯔꯄꯣꯁꯀꯨꯝꯕ ꯇꯧꯔꯛꯄ ꯌꯥꯏꯀꯣ ꯍꯥꯏꯗꯤ ꯌꯥꯝꯅ ꯔꯣꯃꯥꯟꯇꯤꯛ ꯑꯣꯏꯕ ꯄꯔꯁꯟꯒꯨꯝꯕ ꯑꯗꯨꯃꯥꯏꯅ ꯂꯥꯛꯄ ꯑꯗꯨꯒ ꯍꯥꯟꯅ ꯔꯤꯂꯦꯁꯟꯁꯤꯞꯇ ꯀꯩꯗ ꯂꯩꯔꯤꯕ ꯃꯤꯉꯩ ꯑꯣꯏꯇꯥꯔꯒꯁꯨꯀꯣ ꯍꯥꯏꯗꯤ ꯃꯦꯔꯤꯖꯀꯤ ꯄ꯭ꯔꯄꯣꯖꯜꯒꯨꯝꯕ ꯂꯥꯛꯄ ꯍꯥꯏꯇꯥꯔꯦꯀꯣ ꯌꯥꯝꯅ ꯄꯣꯖꯤꯇꯤቭ ꯑꯣꯏꯕ ꯁꯥꯏꯟꯅꯤꯀꯣ ꯁꯤꯁꯦ ꯔꯤꯂꯦꯁꯟꯁꯤꯞꯀꯤ ꯍꯥꯏꯔꯒꯗꯤ ꯀꯥꯔꯠ ꯃꯔꯤ ꯁꯨꯕꯁꯦ ꯌꯦꯡꯉꯁꯦꯀꯣ ꯃꯔꯤ ꯁꯨꯕꯁꯦ ꯍꯧꯖꯤꯛꯀꯤ ꯑꯣꯏꯅ ꯍꯥꯏꯇꯥꯔꯦꯀꯣ ꯍꯧꯖꯤꯛꯁꯦ ꯈꯤꯇꯪ ꯅꯨꯡꯉꯥꯏꯇꯦꯀꯣ ꯍꯥꯏꯗꯤ ꯔꯤꯂꯦꯁꯟꯁꯤꯞꯁꯦ ꯈꯤꯇꯪ ꯅꯨꯡꯉꯥꯏꯇꯦ ꯔꯤꯂꯦꯁꯟꯁꯤꯞꯁꯤꯗ ꯁ꯭ꯇ꯭ꯔꯦꯁ ꯇꯦꯟꯁꯟ ꯑꯦꯟꯖꯥꯏꯇꯤꯒꯨꯝꯕ ꯈꯔ ꯂꯩꯌꯦꯀꯣ ꯑꯗꯨꯒ ꯑꯃꯅ ꯀꯩ ꯍꯥꯏ ꯉꯁꯥꯏꯒꯤ ꯑꯗꯨꯝꯕ ꯃꯌꯥꯝꯗꯣ ꯂꯩꯔꯕꯅꯤꯅ ꯑꯩꯕꯨ ꯃꯁꯤꯕꯨ ꯊꯥꯗꯣꯛꯑꯁꯤꯔꯥ ꯅꯠꯇ꯭ꯔꯒ ꯆꯠꯂꯁꯤꯔꯥ ꯀꯥꯏꯅ ꯈꯜꯂꯛꯄ ꯇꯥꯏꯃꯤꯡꯒꯨꯝꯕ ꯍꯥꯏꯇꯥꯔꯦꯀꯣ ꯑꯗꯨꯗꯣ ꯍꯧꯖꯤꯛ ꯀꯩꯝ ꯇꯧꯈꯤꯅꯨꯀꯣ ꯑꯗꯨꯒꯤ ꯁ꯭ꯇꯦꯞꯀꯨꯝꯕ ꯀꯩꯝꯇ ꯂꯧꯕꯤꯒꯅꯨ ꯃꯇꯝ ꯈꯇꯪ ꯄꯤꯌꯣꯀꯣ ꯍꯥꯏꯗꯤ ꯏꯁꯥ ꯏꯊꯟꯇ ꯁꯨꯝ ꯍꯥꯏꯗꯤ ꯁꯐꯣꯀꯦꯠ ꯑꯣꯏꯕꯗꯣ ꯁꯤꯒꯤ ꯔꯤꯂꯦꯁꯟꯁꯤꯞꯁꯤꯗ ꯍꯥꯏꯇꯥꯔꯦꯀꯣ ꯍꯥꯏꯗꯤ ꯁꯐꯣꯀꯦꯁꯟꯁ ꯍꯥꯏꯔꯒꯗꯤ ꯁꯣꯔꯠ ꯐꯨꯟꯕ ꯍꯥꯏꯒꯗ꯭ꯔꯥ ꯍꯥꯏꯗꯤꯀꯣ ꯍꯥꯏꯗꯤ ꯀꯩꯅꯣ ꯇꯧꯕꯗꯣ ꯍꯥꯏꯗꯤ ꯂꯩꯕꯗ ꯅꯨꯡꯉꯥꯏꯇꯕ ꯈꯣꯠꯇꯕ ꯑꯗꯨꯃꯥꯏꯅ ꯈꯤꯇꯪ ꯑꯣꯏꯌꯦꯀꯣ ꯑꯗꯨꯗꯨꯅ ꯍꯥꯏꯇꯥꯔꯦꯀꯣ ꯁꯤꯒꯤ ꯀꯩꯅꯣꯁꯦ ꯀꯗꯥꯏꯗꯒꯤ ꯊꯣꯛꯂꯛꯏꯅꯣꯅ ꯍꯥꯟꯅ ꯊꯤꯕꯤꯌꯣꯕ ꯁꯤ ꯂꯥꯛꯏꯕ ꯃꯔꯝꯁꯦ ꯀꯗꯥꯏꯗꯒꯤꯅꯣ ꯁꯤꯒꯤ ꯇꯣꯛꯁꯤꯛ ꯁꯤꯒꯤ ꯍꯨꯁꯦ ꯀꯗꯥꯏꯗꯒꯤ ꯊꯣꯛꯂꯛꯏꯅೋ ꯑꯗꯨꯗꯨꯅ ꯃꯔꯝ ꯊꯤꯗꯣꯛꯄꯤꯌꯣ ꯐꯖꯅ ꯍꯥꯟꯅꯀꯣ ꯍꯥꯏꯗꯤ ꯀꯃꯥꯏꯅ ꯇꯧꯔꯒ ꯐꯕ ꯌꯥꯒꯗꯒꯦ ꯍꯥꯏꯕꯗꯣꯀꯣ ꯑꯃꯨꯛꯇꯪ ꯀꯩꯅꯣ ꯇꯧꯕꯤꯕ ꯍꯥꯏꯇꯥꯔꯦꯀꯣ ꯖꯁ ꯁꯤꯗ ꯍꯥꯏꯀꯣ ꯍꯥꯏꯗꯤ ꯖꯁ ꯁꯔꯦꯟꯗꯔ ꯇꯨ ꯗ ꯌꯨꯅꯤꯚꯔꯁ ꯍꯥꯏꯅ ꯍꯥꯏꯌꯦꯕ ꯁꯤꯗꯀꯣ ꯁꯔꯦꯟꯗꯔ ꯇꯨ ꯌꯨꯅꯤꯚꯔꯁ ꯀꯩꯝꯇ ꯑꯦꯛꯁꯟ ꯀꯩꯝ ꯂꯧꯒꯅꯨꯀꯣ ꯍꯥꯏꯗꯤ ꯖꯁ ꯍꯥꯏꯗꯤ ꯐ꯭ꯂꯣꯁꯦ ꯑꯗꯨꯝ ꯆꯠꯄꯤꯌꯣ ꯍꯧꯖꯤꯛ ꯃꯇꯝꯁꯤꯗ ꯆꯠꯂꯤꯕ ꯁꯨꯃꯥꯏꯅꯀꯣ ꯍꯥꯏꯗꯤ ꯁꯨꯃꯥꯏꯅ ꯑꯃ ꯍꯥꯏꯀꯣ ꯍꯥꯏꯗꯤ ꯃꯇꯝꯁꯦ ꯈꯣꯏꯔꯝꯃꯒ ꯆꯠꯂꯣ ꯍꯥꯏꯅꯕ ꯑꯃ ꯂꯩꯕꯅꯤꯀோ ꯑꯗꯨꯃꯥꯏꯅ ꯇꯧꯔꯒ ꯍꯥꯏꯗꯤ ꯃꯇꯝꯁꯦ ꯈꯣꯏꯔꯝꯃꯒ ꯍꯥꯏꯗꯤꯀꯣ ꯁꯤꯒꯤ ꯃꯇꯝꯁꯤꯁꯨ ꯂꯥꯟꯈꯤꯅꯤꯀꯣ ꯍꯥꯏꯅ ꯏꯁꯥꯗ ꯊꯥꯖꯕ ꯊꯝꯃꯨꯀꯣ ꯑꯗꯨꯒ ꯍꯥꯏꯗꯤ ꯀꯩꯝꯇ ꯍꯧꯖꯤꯛ ꯌꯥꯝꯅ ꯀ꯭ꯋꯤꯛ ꯗꯤꯁꯤꯖꯟꯒꯨꯝꯕ ꯀꯩꯝꯇ ꯂꯧꯒꯅꯨꯀꯣ ꯑꯗꯨꯒ ꯀꯃꯤꯠꯃꯦꯟꯁꯨ ꯄꯤꯔꯨꯒꯤꯅꯣ ꯍꯥꯏꯇꯥꯔꯦ ꯌꯨꯝ ꯄꯥꯟꯗ꯭ꯔꯤꯕꯉꯩ ꯑꯣꯏꯇꯥꯔꯒꯁꯨ ꯍꯧꯖꯤꯛꯀꯤ ꯑꯣꯏꯅꯗꯤ ꯍꯥꯏꯗꯤ ꯀꯃꯤꯠꯃꯦꯟꯒꯨꯝꯕ ꯄꯤꯒꯅꯨꯀꯣ ꯑꯗꯨꯒ ꯈ꯭ꯋꯥꯏꯗꯒꯤ ꯀ꯭ꯂꯤꯌꯔ ꯑꯣꯏꯕ ꯀ꯭ꯔꯤꯁꯇꯜꯁꯦꯀꯣ ꯂꯥꯁꯀꯤꯁꯦ ꯌꯦꯡꯉꯁꯦꯀꯣ ꯁꯤꯗ ꯀꯣ ꯃꯦꯖꯤꯁꯤꯌꯟ ꯍꯥꯏꯅ ꯂꯥꯛꯑꯦꯀꯣ ꯃꯦꯖꯤꯁꯤꯌꯟꯁꯦ ꯑꯩꯈꯣꯏꯒꯤ ꯀꯣ ꯀꯥꯔꯠꯁꯦ ꯑꯗꯨꯝ ꯄꯣꯖꯤꯇꯤቭ ꯑꯣꯏꯀꯣ ꯌꯥꯝꯅ ꯀꯥꯔꯠꯁꯦ ꯄꯣꯖꯤꯇꯤቭ ꯑꯣꯏ ꯍꯥꯏꯔꯒꯗꯤ ꯀꯃꯥꯏꯅꯅꯣ ꯍꯥꯏ ꯀꯥꯟꯁꯤꯗꯀꯣ ꯃꯦꯖꯤꯁꯤꯌꯟꯁ ꯍꯥꯏꯔꯒꯗꯤ ꯃꯦꯖꯤꯛ ꯇꯧꯕ ꯃꯤ ꯍꯥꯏꯕꯅꯤꯅꯀꯣ ꯃꯦꯖꯤꯛ ꯇꯧꯕ ꯃꯤ ꯍꯥꯏꯔꯒꯗꯤ ꯅꯪꯅ ꯊꯣꯛꯑꯣ ꯍꯥꯏꯔꯤꯉꯩ ꯅꯪꯅ ꯑꯄꯥꯝꯕ ꯄꯣꯠꯇꯣ ꯑꯗꯨꯝ ꯊꯣꯛꯍꯟꯕ ꯍꯩꯇ꯭ꯔꯀꯣ ꯑꯗꯨ ꯁꯤꯗ ꯀꯩ ꯍꯥꯏꯒꯦꯗ ꯔꯤꯂꯦꯁꯟꯁꯤꯞ ꯐꯖꯕ ꯔꯤꯂꯦꯁꯟꯁꯤꯞ ꯑꯐꯕ ꯔꯤꯂꯦꯁꯟꯁꯤꯞ ꯍꯥꯏꯔꯒꯗꯤ ꯀꯃꯥꯏꯅ ꯇꯧꯒꯗꯒꯦ ꯍꯥꯏꯅ ꯐꯁꯨ ꯐꯩꯀꯣ ꯑꯗꯨꯒ ꯑꯃꯨꯛ ꯍꯦꯟꯅ ꯐꯍꯟꯒꯦ ꯍꯥꯏꯔꯒꯗꯤꯀꯣ ꯃꯦꯅꯤꯐꯦꯁꯇꯦꯁꯟ ꯀꯣ ꯔꯤꯂꯦꯁꯟꯁꯤꯞꯀꯤ ꯃꯇꯥꯡꯗ ꯃꯦꯅꯤꯐꯦꯁ ꯇꯧꯕ ꯅꯪꯅ ꯃꯦꯅꯤꯐꯦꯁ ꯇꯧꯔꯒꯗꯤ ꯂꯣꯏꯅ ꯐꯪꯒꯅꯦꯕ ꯁꯤꯗ ꯍꯥꯏꯀꯣ if you manifest you will get everything ꯍꯥꯏꯅ ꯍꯥꯏꯕꯅꯦꯕ ꯁꯤ ꯀꯥꯔꯠꯁꯤꯗ ꯍꯥꯏꯁꯦꯀꯣ ꯑꯗꯨꯗꯨꯅ ꯍꯥꯏꯗꯤ ꯁꯣꯝꯅ ꯃꯦꯅꯤꯐꯦꯁ ꯇꯧꯕꯤꯌꯣ ꯑꯗꯨꯒ ꯑꯩꯅ ꯄꯥꯝꯃꯤꯕ ꯔꯤꯂꯦꯁꯟꯁꯤꯞ ꯍꯧꯖꯤꯛ ꯍꯁꯕꯦꯟ ꯋꯥꯏꯐꯅꯦꯅ ꯈꯜꯂꯁꯦꯕ ꯈꯪꯕ꯭ꯔꯥ ꯍꯥꯏꯗꯤ ꯌꯨꯝ ꯄꯥꯟꯕ ꯃꯤ ꯑꯣꯏꯇꯥꯔꯒꯁꯨ ꯏꯕꯥꯅꯤꯒꯤ ꯔꯤꯂꯦꯁꯟꯁꯤꯞꯁꯦ ꯑꯃꯨꯛ ꯍꯦꯟꯅ ꯕ꯭ꯌꯨꯇꯤꯐꯨꯜ ꯑꯣꯏꯅꯕꯒꯤꯗꯃꯛꯇ ꯑꯇꯩ ꯃꯦꯅꯤꯐꯦꯁꯇꯦꯁꯟꯒꯤ ꯇꯦꯛꯅꯤꯛ ꯃꯆꯥ ꯃꯌꯥꯝ ꯍꯥꯞꯄꯤꯗꯅꯀꯣ ꯑꯗꯨꯝꯕ ꯃꯌꯥꯝꯗो ꯌꯨꯁ ꯇꯧꯔꯒ ꯍꯥꯏꯗꯤ ꯀꯩꯅꯣ ꯇꯧꯕꯤꯌꯣꯀꯣ ꯑꯗꯨꯒ ꯍꯥꯏꯗꯤ ꯑꯗꯒꯤ ꯁꯨꯝ ꯈꯟꯖꯕ ꯈꯣꯠꯄ ꯂꯩꯔꯒꯁꯨꯀꯣ ꯑꯗꯨꯝ ꯃꯦꯅꯤꯐꯦꯁꯇꯦꯁꯟꯒꯨꯝꯕ ꯇꯧꯕꯤꯌꯣꯀꯣ ꯁꯤꯒꯤꯁꯦ ꯃꯉꯥ ꯈꯟꯕ ꯃꯤꯉꯩꯒꯤꯁꯦ ꯑꯗꯣ ꯁꯤꯗ ꯂꯩꯔꯦ ꯈꯔꯁꯦ ꯀꯥꯔꯠꯁꯦ ꯈꯤꯇꯪ ꯃꯤꯛꯁ ꯑꯞ ꯇꯧꯔꯒ ꯂꯥꯛꯑꯦ ꯑꯐ ꯐꯠꯇ ꯃꯤꯛꯁ ꯇꯧꯔꯒ ꯈꯔ ꯂꯥꯛꯑꯦꯀꯣ ꯈ꯭ꯋꯥꯏ ꯋꯥꯟꯒꯤꯁꯤꯅ ꯈꯤꯇꯪ ꯅꯨꯡꯉꯥꯏꯇ꯭ꯔꯦ ꯑꯗꯣ ꯏꯠ ꯖꯁ ꯑ ꯖꯦꯅꯔꯦꯜ ꯔꯤꯗꯤꯡꯅꯤꯀꯣ ꯁꯤꯁꯦ ꯍꯥꯏꯗꯤ ꯄर्टिकुꯂꯔ ꯑꯣꯏꯅ ꯍꯥꯏꯗꯤ ꯃꯤ ꯑꯃꯒꯤ ꯔꯤꯗꯤꯡ ꯅꯠꯇꯦ ꯍꯥꯏꯗꯤ ꯑꯩꯈꯣꯏꯅ ꯍꯥꯏꯐꯦꯠꯇꯪ ꯀ꯭ꯔꯤꯁꯇꯜ ꯈꯜꯂꯒ ꯁꯨꯝ ꯉꯥꯏꯍꯥꯛ ꯄꯣꯊꯥꯅꯕꯒꯤꯗꯃꯛꯇ ꯑꯩꯅ ꯁꯦꯌꯔ ꯇꯧꯔꯛꯄꯅꯤꯀꯣ ꯃꯌꯥꯝꯗ ꯑꯗꯣ ꯁꯤꯗ ꯂꯩꯔꯦ ꯉꯁꯤꯒꯤ ꯀꯔꯦꯟꯠ ꯔꯤꯂꯦꯁꯟꯁꯤꯞꯀꯤ ꯒꯥꯏꯗꯦꯟꯁ ꯊꯦꯡꯛ ꯌꯨ